ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯇꯥꯕꯤꯔꯤꯕ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃꯃꯨꯛ ꯄꯨꯗꯨꯅ ꯂꯥꯛꯆꯔꯤ꯫ ꯐꯨꯡꯒꯥ ꯋꯥꯔꯤꯁꯤꯒꯤ ꯃꯃꯤꯡꯅ ꯇꯂꯕꯥꯕꯨ ꯑꯃꯁꯨꯡ ꯅꯤꯡꯊꯧꯒꯤ ꯃꯆꯥꯅꯨꯄꯤ ꯍꯥꯏꯔꯤꯕ ꯐꯨꯡꯒꯥ ꯋꯥꯔꯤ ꯑꯁꯤꯅꯤ꯫ ꯐꯨꯡꯒꯥ ꯋꯥꯔꯤꯁꯤ ꯑꯃꯨꯛ ꯃꯤꯌꯥꯝꯗ ꯈꯨꯗꯣꯜ ꯇꯝꯖꯔꯤ, ꯇꯥꯃꯤꯟꯅꯔꯁꯤ꯫ ꯃꯃꯥꯡꯉꯩꯗ ꯇꯂꯕꯥꯕꯨ ꯀꯧꯕ ꯅꯤꯄꯥ ꯑꯃ ꯂꯩꯔꯝꯃꯤ꯫ ꯃꯃꯥ ꯂꯨꯈ꯭ꯔꯥꯕꯤꯅꯤ꯫ ꯅꯣꯡꯃꯒꯤ ꯅꯨꯃꯤꯠꯇ ꯃꯃꯥꯅ ꯍꯥꯏꯈꯤ, "ꯏꯕꯨꯡꯉꯣ, ꯅꯪꯒꯤ ꯅꯄꯥꯡꯒꯜ ꯆꯥꯎꯔꯛꯂꯦ, ꯍꯧꯖꯤꯛꯇꯤ ꯅꯪ ꯊꯕꯛ ꯈꯔ ꯁꯨ ꯅꯣꯝꯂꯣ꯫" ꯃꯃꯥꯒꯤ ꯋꯥꯁꯦ ꯇꯥꯕꯗ ꯃꯥꯅ ꯍꯥꯏꯔꯛꯏ, "ꯏꯃꯥ, ꯑꯩ ꯊꯕꯛ ꯁꯨꯖꯒꯦ, ꯂꯨꯄꯥ ꯈꯔꯗꯪꯗꯤ ꯄꯤꯕꯤꯌꯨ꯫" ꯃꯃꯥꯅ ꯍꯥꯏ, "ꯏꯃꯥꯗꯤ ꯀꯗꯥꯏꯗꯒꯤ ꯂꯧꯔꯨꯒꯅꯤ ꯏꯕꯨꯡꯉꯣ? ꯄꯩꯁꯥ ꯑꯃꯠꯇ ꯂꯩꯇꯦ ꯏꯃꯥꯗ꯫" ꯃꯆꯥꯅ ꯑꯃꯨꯛ ꯍꯥꯏꯔꯛꯏ, "ꯏꯃꯥ, ꯃꯥꯃꯗꯒꯤ ꯂꯧꯔꯨꯆꯣ꯫" ꯃꯃꯥꯅ ꯆꯠꯈ꯭ꯔꯦ ꯃꯧꯄ꯭ꯋꯥꯒꯤ ꯃꯌꯨꯝꯗ꯫ ꯃꯧꯄ꯭ꯋꯥꯅ ꯍꯥꯏꯔꯛꯏ, "ꯏꯆꯦ, ꯀꯔꯤ ꯍꯥꯏꯒꯗꯕ ꯂꯩꯕꯒꯦ ꯏꯆꯦꯅ ꯂꯥꯛꯄꯕꯣ?" ꯃꯆꯦꯅ ꯍꯥꯏꯔꯛꯏ, "ꯅꯪꯒꯤ ꯅꯃꯥꯛ ꯅꯤꯄꯥꯗꯣ ꯂꯪꯐꯩ ꯆꯠꯇꯨꯅ ꯊꯕꯛ ꯁꯨꯔꯒꯅꯤ, ꯈꯣꯔꯁ ꯂꯩꯇꯦ, ꯁꯦꯜ ꯈꯔ ꯄꯤꯌꯨ ꯍꯥꯏꯔꯤ꯫ ꯅꯪꯒꯤ ꯁꯦꯜ ꯂꯩꯔꯕꯗꯤ ꯏꯆꯦꯗ ꯈꯔ ꯄꯤꯌꯨ꯫" ꯃꯧꯄ꯭ꯋꯥꯅ "ꯄꯨꯔꯣ" ꯍꯥꯏꯗꯨꯅ ꯂꯨꯄꯥ 5 ꯄꯤ ꯃꯆꯦꯗ꯫ ꯃꯍꯥꯛ ꯂꯨꯄꯥ 5ꯗꯣ ꯄꯨꯗꯨꯅ ꯂꯥꯛꯂꯦ꯫ ꯃꯆꯥꯒꯤ ꯃꯈꯨꯠꯇ ꯄꯤꯔꯦ ꯂꯨꯄꯥ 5ꯗꯣ꯫ ꯃꯃꯥꯅ ꯄꯤꯕ ꯂꯨꯄꯥ 5ꯗꯣ ꯄꯨꯔꯒ ꯇꯣꯂꯣꯕꯥꯕꯨ ꯂꯪꯐꯩ ꯆꯠꯀꯅꯤ ꯍꯥꯏꯗꯨꯅ ꯆꯠꯈ꯭ꯔꯦ꯫ ꯈꯔ ꯆꯠꯂꯒ ꯑꯣꯟꯊꯣꯛꯄꯅꯤ, ꯁꯟ ꯁꯦꯟꯕ ꯑꯉꯥꯡ ꯃꯌꯥꯝꯅ ꯎꯆꯤ ꯑꯃ ꯐꯥꯔꯒ ꯃꯅꯥꯇꯣꯟ ꯍꯨꯠꯇꯣꯛꯂꯒ ꯂꯪꯅ ꯄꯨꯟꯁꯤꯟꯗꯨꯅ ꯆꯤꯡꯗꯨꯅ ꯁꯥꯟꯅꯔꯝꯕ ꯊꯦꯡꯅꯔꯨꯔꯦ꯫ ꯇꯂꯕꯥꯕꯨꯅ ꯃꯗꯨ ꯎꯕꯗ ꯎꯆꯤꯗꯨ ꯊꯥꯗꯣꯛꯎ ꯍꯥꯏꯔꯝꯃꯤ꯫ ꯁꯟꯁꯦꯟ ꯅꯍꯥꯁꯤꯡ ꯑꯗꯨꯅ ꯈꯨꯝꯂꯛꯏ, "ꯀꯔꯝꯕ ꯅꯤꯄꯥꯅꯣ ꯍꯥꯏ? ꯅꯪꯅ ꯆꯠꯀꯗꯧꯕꯗꯣ ꯑꯗꯨꯝ ꯆꯠꯈ꯭ꯔꯣ, ꯅꯊꯧ ꯂꯩꯕ꯭ꯔꯣ?" ꯇꯂꯕꯥꯕꯨꯅ ꯍꯥꯏ, "ꯐꯔꯦ, ꯑꯗꯨ ꯑꯣꯏꯔꯕꯗꯤ ꯎꯆꯤꯗꯣ ꯑꯩꯉꯣꯟꯗ ꯄꯤꯔꯣ, ꯃꯃꯜ ꯑꯣꯏꯅ ꯂꯨꯄꯥ 1 ꯄꯤꯔꯒꯦ꯫" ꯃꯌꯥꯝꯗꯣ ꯍꯔꯥꯎꯔꯦ꯫ ꯂꯨꯄꯥ 1 ꯄꯤꯗꯨꯅ ꯎꯆꯤꯗꯣ ꯃꯥꯅ ꯄꯨꯗꯨꯅ ꯆꯠꯈ꯭ꯔꯦ꯫ ꯈꯔ ꯆꯠꯂꯒ ꯇꯂꯕꯥꯕꯨꯅ, "ꯎꯆꯤ, ꯅꯪꯒꯤ ꯊꯋꯥꯏ ꯑꯩꯅ ꯀꯟꯕꯤꯔꯕꯅꯤ" ꯍꯥꯏꯗꯨꯅ ꯊꯥꯗꯣꯛꯄꯤꯔꯝꯂꯦ꯫ ꯎꯆꯤꯅ ꯍꯥꯏꯔꯛꯏ, "ꯉꯥꯏꯈꯣ ꯅꯤꯄꯥ, ꯅꯪꯅ ꯑꯩꯕꯨ ꯀꯜꯂꯕꯅꯤꯅ ꯅꯪꯒꯤ ꯂꯃꯟ ꯁꯤꯡꯕ ꯑꯩ ꯉꯝꯗ꯭ꯔꯦ꯫ ꯍꯌꯦꯡ ꯃꯇꯝ ꯑꯃꯗ ꯅꯪꯅ ꯑꯋꯥꯕ ꯇꯥꯔꯛꯂꯕꯗ ꯑꯩꯕꯨ ꯀꯧꯔꯛꯎ꯫ ꯅꯪꯒꯤ ꯂꯃꯟ ꯁꯣꯏꯗꯅ ꯁꯤꯡꯒꯦ꯫ ꯑꯁꯤ ꯍꯥꯏꯔꯝꯂꯒ ꯎꯆꯤꯗꯣ ꯆꯠꯈ꯭ꯔꯦ꯫ ꯇꯂꯕꯥꯕꯨꯁꯨ ꯆꯠꯈ꯭ꯔꯦ꯫ ꯈꯔ ꯆꯠꯂꯒ ꯁꯟ ꯏꯔꯣꯏ ꯁꯦꯟꯕ ꯃꯌꯥꯝ ꯑꯃ ꯂꯩꯔꯝꯃꯤ꯫ ꯃꯈꯣꯏꯅ ꯃꯇꯝ ꯑꯗꯨꯗ ꯁꯅꯝꯕ ꯑꯃ ꯐꯥꯔꯒ ꯃꯈꯣꯡꯗ ꯊꯧꯔꯤꯅ ꯄꯨꯜꯂꯒ ꯆꯤꯡꯗꯨꯅ ꯁꯥꯟꯅꯔꯝꯃꯤ꯫ ꯃꯗꯣ ꯎꯕꯗ ꯇꯂꯕꯥꯕꯨꯅ ꯍꯥꯏ, "ꯉꯥꯏꯈꯣ, ꯁꯅꯝꯕꯗꯣ ꯊꯥꯗꯣꯛꯎ꯫" ꯑꯉꯥꯡ ꯃꯌꯥꯝꯗꯨꯅ ꯍꯥꯏꯔꯛꯏ, "ꯑꯩꯈꯣꯏ ꯃꯌꯥꯝꯅ ꯁꯥꯟꯅꯕꯅꯤ, ꯅꯉꯣꯟꯗ ꯀꯔꯤꯁꯨ ꯇꯧꯔꯣꯏ꯫" ꯁꯟꯁꯦꯟ ꯅꯍꯥꯒꯤ ꯋꯥꯉꯥꯡ ꯇꯥꯕꯗ ꯇꯂꯕꯥꯕꯨꯅ ꯍꯥꯏ, "ꯁꯅꯝꯕꯗꯣ ꯑꯩꯉꯣꯟꯗ ꯄꯤꯔꯣ, ꯃꯃꯜ ꯂꯨꯄꯥ 1 ꯄꯤꯒꯦ꯫" ꯌꯥꯅꯔꯗꯨꯅ ꯃꯃꯜ ꯂꯨꯄꯥ 1 ꯄꯤꯔꯒ ꯁꯅꯝꯕ ꯑꯗꯣ ꯂꯧꯔꯦ꯫ ꯁꯅꯝꯕ ꯑꯗꯣ ꯄꯨꯗꯨꯅ ꯂꯥꯛꯂꯒ ꯁꯅꯝꯕ ꯑꯗꯨꯗ ꯃꯥꯅ ꯈꯔ ꯆꯠꯂꯒ ꯍꯥꯏꯔꯛꯏ, "ꯁꯅꯝꯕ, ꯅꯪ ꯂꯩꯍꯧꯔꯣ꯫" ꯑꯁꯤ ꯍꯥꯏꯔꯒ ꯊꯥꯗꯣꯛꯏ꯫ ꯁꯅꯝꯕꯅ ꯍꯥꯏꯔꯛꯏ, "ꯃꯔꯨꯞ, ꯑꯩꯒꯤ ꯊꯋꯥꯏꯁꯦ ꯅꯪꯅ ꯀꯜꯂꯕꯅꯤꯅ ꯍꯌꯦꯡ ꯃꯇꯝ ꯑꯃꯗ ꯑꯩꯅ ꯂꯃꯟ ꯁꯤꯡꯒꯦ, ꯅꯪ ꯑꯩꯕꯨ ꯀꯧꯔꯛꯎꯀꯣ꯫" ꯑꯁꯤ ꯍꯥꯏꯔꯝꯂꯒ ꯁꯅꯝꯕ ꯆꯠꯈ꯭ꯔꯦ꯫ ꯇꯂꯕꯥꯕꯨꯁꯨ ꯑꯗꯨꯝ ꯆꯠꯈꯤ꯫ ꯈꯔ ꯆꯠꯂꯒ ꯁꯒꯣꯜ ꯃꯌꯥꯝ ꯁꯦꯟꯕ ꯑꯉꯥꯡ ꯈꯔꯁꯨ ꯂꯩꯔꯝꯃꯤ꯫ ꯃꯐꯝ ꯑꯗꯨꯗ ꯈꯣꯡ ꯑꯃꯁꯨ ꯆꯦꯜꯂꯤ꯫ ꯁꯣꯔꯥꯂꯨ ꯑꯃꯁꯨ ꯊꯨꯝꯃꯤ꯫ ꯁꯣꯔꯥꯂꯨ ꯑꯗꯨꯗ ꯂꯥꯏꯔꯦꯜ ꯑꯃ ꯆꯪꯈ꯭ꯔꯦ꯫ ꯑꯉꯥꯡ ꯃꯌꯥꯝ ꯑꯗꯨꯅ ꯂꯥꯏꯔꯦꯟꯗꯣ ꯐꯥꯔꯒ ꯃꯈꯌꯥꯠꯇ ꯊꯧꯔꯤꯅ ꯄꯨꯟꯁꯤꯜꯂꯒ ꯀꯣꯏꯆꯤꯡ ꯆꯤꯡꯗꯨꯅ ꯁꯥꯟꯅꯔꯝꯃꯤ꯫ ꯇꯂꯕꯥꯕꯨꯅ ꯎꯔꯗꯨꯅ, "ꯅꯈꯣꯏꯅ ꯆꯤꯡꯗꯨꯅ ꯁꯥꯟꯅꯔꯤꯕ ꯂꯥꯏꯔꯦꯟꯗꯣ ꯊꯥꯗꯣꯛꯎ" ꯍꯥꯏꯔꯝꯃꯤ꯫ ꯑꯉꯥꯡ ꯃꯌꯥꯝꯗꯣ ꯌꯥꯗꯦ꯫ "ꯑꯗꯨ ꯑꯣꯏꯔꯕꯗꯤ ꯂꯥꯏꯔꯦꯟꯗꯣ ꯑꯩꯉꯣꯟꯗ ꯄꯤꯔꯣ, ꯃꯃꯜ ꯂꯨꯄꯥ 1 ꯄꯤꯔꯒꯦ" ꯍꯥꯏꯔꯗꯨꯅ ꯄꯤꯔꯝꯂꯒ ꯄꯨꯗꯨꯅ ꯂꯥꯛꯂꯦ꯫ ꯈꯔ ꯆꯠꯂꯒ ꯃꯥꯅ ꯍꯥꯏꯔꯛꯏ, "ꯂꯥꯏꯔꯦꯟ, ꯅꯪ ꯂꯩꯍꯧꯔꯣ꯫" ꯂꯥꯏꯔꯦꯟꯅ ꯍꯥꯏꯔꯛꯏ, "ꯃꯔꯨꯞ, ꯑꯩ ꯅꯪꯕꯨ ꯊꯥꯗꯣꯛꯄ ꯉꯝꯂꯣꯏ꯫ ꯑꯩꯒꯤ ꯊꯋꯥꯏꯁꯦ ꯅꯪꯅ ꯀꯟꯕꯤꯔꯕꯅꯤ꯫ ꯂꯥꯏꯔꯦꯟ ꯅꯤꯡꯊꯧ ꯍꯥꯏꯕ ꯑꯩꯒꯤ ꯏꯄꯥꯗꯣ ꯃꯥꯒꯤ ꯃꯅꯥꯛꯇ ꯆꯠꯂꯨꯁꯤ꯫ ꯃꯥꯒꯤ ꯃꯅꯥꯛ ꯌꯧꯔꯒ ꯍꯥꯟꯅ ꯋꯥꯁꯛꯍꯜꯂꯨ꯫ ꯃꯥꯒꯤ ꯇꯝꯐꯥ ꯈꯨꯗꯣꯞ ꯌꯥꯏꯑꯣꯏꯕ ꯑꯍꯨꯝ ꯁꯤꯕꯅꯤ, ꯑꯃ ꯄꯤꯌꯨ ꯍꯥꯏꯌꯨ꯫ ꯑꯩꯁꯨ ꯋꯥꯁꯛꯀꯦ, ꯏꯃꯩ ꯑꯁꯤꯅ ꯁꯥꯈꯤ ꯑꯣꯏꯁꯅꯨ, ꯑꯩ ꯅꯪꯕꯨ ꯆꯥꯔꯣꯏ, ꯑꯩꯒꯤ ꯌꯥꯅꯨꯡꯗ ꯆꯣꯡꯁꯤꯜꯂꯣ ꯏꯇꯥꯎ꯫" ꯂꯥꯏꯔꯦꯟꯒꯤ ꯃꯌꯥꯗ ꯇꯂꯕꯥꯕꯨ ꯆꯣꯡꯁꯤꯜꯂꯦ꯫ ꯂꯥꯏꯔꯦꯟꯅ ꯎꯝꯂꯒ ꯄꯨꯈ꯭ꯔꯦ꯫ ꯂꯥꯏꯔꯦꯟ ꯅꯤꯡꯊꯧꯒꯤ ꯃꯌꯨꯝ ꯌꯧꯔꯕꯗ, "ꯏꯇꯥꯎ, ꯆꯣꯡꯊꯣꯔꯛꯑꯣ ꯏꯌꯥꯗꯒꯤ" ꯍꯥꯏꯔꯗꯨꯅ ꯇꯂꯕꯥꯕꯨ ꯂꯥꯏꯔꯦꯟꯒꯤ ꯃꯌꯥꯗꯒꯤ ꯆꯣꯡꯊꯣꯔꯛꯂꯦ꯫ ꯂꯥꯏꯔꯦꯟ ꯅꯤꯡꯊꯧꯅ ꯎꯕꯗ ꯍꯔꯥꯎꯔꯦ꯫ "ꯅꯨꯡꯉꯥꯏꯔꯦꯗ, ꯏꯆꯥ ꯄꯣꯛꯆꯕꯒꯤ ꯉꯁꯤꯗꯤ ꯃꯤ ꯆꯥꯕ ꯇꯥꯔꯦꯗꯣ" ꯍꯥꯏꯔꯛꯏ꯫ ꯂꯥꯏꯔꯦꯟ ꯃꯆꯥꯅ ꯍꯥꯏꯔꯛꯏ, "ꯄꯥꯕꯨꯡ, ꯏꯇꯥꯎꯁꯦ ꯆꯥꯕꯒꯤ ꯃꯍꯨꯠꯇ ꯑꯩꯕꯨ ꯆꯥꯊꯣꯛꯄꯤꯔꯣ, ꯑꯩꯁꯦ ꯁꯤꯔꯨꯔꯕꯅꯤ, ꯏꯇꯥꯎꯁꯤꯅ ꯑꯩꯕꯨ ꯀꯟꯕꯤꯔꯛꯄꯅꯦ꯫" "ꯂꯥꯎ, ꯂꯥꯎ ꯏꯕꯨꯡꯉꯣ, ꯏꯆꯥꯒꯤ ꯃꯊ꯭ꯋꯥꯏ ꯀꯟꯕꯤꯕꯒꯤ ꯅꯪꯅ ꯄꯥꯝꯕ ꯄꯣꯠ ꯑꯃ ꯅꯤꯌꯨ꯫" "ꯏꯄꯥꯅ ꯈꯪꯂꯨꯗ꯭ꯔꯦ, ꯁꯥꯎꯒꯅꯨꯀꯣ꯫ ꯅꯪꯅ ꯄꯥꯝꯕ ꯄꯣꯠ ꯄꯤꯒꯅꯤ," ꯂꯥꯏꯔꯦꯟ ꯅꯤꯡꯊꯧꯅ ꯍꯥꯏꯔꯛꯏ꯫ ꯋꯥ ꯑꯗꯣ ꯇꯥꯕꯗ ꯇꯜꯂꯕꯥꯕꯨꯅ ꯍꯥꯏꯔꯛꯏ, "ꯂꯥꯏꯔꯦꯟ ꯅꯤꯡꯊꯧ, ꯑꯍꯥꯟꯕꯗ ꯋꯥꯁꯛꯄꯤꯌꯨ꯫" ꯂꯥꯏꯔꯦꯟꯅ ꯋꯥꯁꯛꯈ꯭ꯔꯦ, ꯃꯃꯩ ꯆꯤꯛꯇꯨꯅ ꯃꯥꯅ ꯅꯤꯕ ꯑꯗꯨꯇ ꯄꯤꯒꯅꯤ ꯍꯥꯏꯗꯨꯅ꯫ ꯇꯜꯂꯕꯥꯕꯨꯅ ꯍꯥꯏꯔꯛꯏ, "ꯇꯝꯐꯥ ꯈꯨꯗꯣꯞ ꯌꯥꯏꯑꯣꯏꯕꯗꯣ ꯑꯃꯠꯇ ꯄꯤꯕꯤꯌꯨ꯫" ꯋꯥꯁꯛꯀꯤ ꯃꯇꯨꯡ ꯏꯜꯂꯗꯨꯅ ꯇꯝꯐꯥ ꯈꯨꯗꯣꯞ ꯌꯥꯏꯑꯣꯏꯕ ꯄꯤꯈ꯭ꯔꯦ ꯂꯥꯏꯔꯦꯟ ꯅꯤꯡꯊꯧꯅ ꯇꯜꯂꯕꯥꯕꯨꯗ꯫ ꯑꯃꯨꯛ ꯍꯟꯅ ꯂꯥꯏꯔꯦꯟ ꯃꯆꯥꯒꯤ ꯃꯌꯥꯗ ꯇꯜꯂꯕꯥꯕꯨ ꯆꯣꯡꯁꯤꯟꯈ꯭ꯔꯦ꯫ ꯃꯈꯣꯏ ꯑꯅꯤ ꯂꯥꯛꯄꯅ ꯍꯥꯟꯅꯒꯤ ꯃꯐꯝꯗꯣ ꯌꯧꯔꯦ꯫ ꯌꯧꯕꯒ ꯂꯥꯏꯔꯦꯟ ꯃꯆꯥꯅ ꯇꯜꯂꯕꯥꯕꯨꯕꯨ ꯃꯌꯥꯗꯒꯤ ꯆꯣꯡꯊꯣꯔꯛꯂꯣ ꯍꯥꯏꯕꯗꯒꯤ ꯃꯍꯥꯛ ꯆꯣꯡꯊꯣꯔꯛꯂꯦ꯫ "ꯍꯌꯦꯡ ꯑꯋꯥꯕ ꯇꯥꯔꯛꯂꯕ ꯃꯇꯝꯗ, ꯏꯇꯥꯎ, ꯅꯪ ꯑꯩꯕꯨ ꯀꯧꯔꯛꯎꯀꯣ," ꯑꯁꯨꯝ ꯍꯥꯏꯅꯔꯒ ꯂꯥꯏꯔꯦꯟ ꯃꯌꯨꯝꯗ ꯆꯪꯈ꯭ꯔꯦ꯫ ꯅꯨꯃꯤꯠ ꯇꯥꯈ꯭ꯔꯦ ꯃꯇꯝꯗꯣ, ꯇꯜꯂꯕꯥꯕꯨꯁꯨ ꯃꯌꯨꯝꯗ ꯍꯜꯂꯛꯂꯦ꯫ ꯃꯌꯨꯝ ꯌꯧꯔꯝꯗꯥꯏꯗ ꯇꯜꯂꯕꯥꯕꯨꯅ ꯍꯥꯏ ꯇꯝꯐꯥ ꯈꯨꯗꯣꯞ ꯌꯥꯏꯑꯣꯏꯕꯗ, "ꯂꯨꯄꯥ ꯈꯥꯎ ꯑꯃꯠꯇ ꯊꯣꯛꯎ꯫" ꯃꯇꯝ ꯑꯗꯨꯗ ꯂꯨꯄꯥ ꯈꯥꯎ ꯑꯃ ꯊꯣꯛꯏ꯫ ꯂꯨꯄꯥ ꯈꯥꯎ ꯑꯗꯨꯃ ꯄꯨꯔꯒ ꯃꯌꯨꯝꯗ ꯆꯪꯈ꯭ꯔꯦ꯫ ꯃꯃꯥꯗ ꯂꯨꯄꯥ ꯈꯥꯎ ꯑꯗꯣ ꯄꯤ꯫ ꯃꯃꯥꯅ ꯍꯪꯉꯤ, "ꯀꯗꯥꯏꯗꯒꯤ ꯂꯨꯄꯥꯅꯣ ꯏꯕꯨꯡꯉꯣ?" ꯊꯣꯛꯈꯤꯕ ꯉꯁꯥꯏꯒꯤ ꯋꯥꯔꯤ ꯃꯌꯥꯝꯗꯣ ꯃꯃꯥꯗ ꯂꯤꯔꯦ ꯇꯜꯂꯕꯥꯕꯨꯅ꯫ ꯃꯃꯥꯅ ꯍꯥꯏ, "ꯏꯁꯣꯔ ꯃꯥꯅ ꯄꯤꯕꯅꯤꯀꯣ ꯏꯕꯨꯡꯉꯣ, ꯖꯤꯕ ꯑꯃ ꯀꯜꯂꯨꯕꯒꯤ ꯏꯁꯣꯔꯅ ꯄꯤꯕꯅꯤ꯫" ꯃꯃꯥꯗꯣ ꯍꯔꯥꯎꯔꯦ꯫ ꯃꯁꯤꯒꯤ ꯃꯇꯨꯡꯗ ꯃꯃꯥ ꯃꯆꯥ ꯆꯥꯛ ꯏꯁꯤꯡ ꯆꯥꯔꯒ ꯇꯨꯝꯈ꯭ꯔꯦ꯫ ꯊꯦꯡꯂꯛꯂꯕ ꯀꯥꯟꯗ ꯇꯜꯂꯕꯥꯕꯨ ꯍꯧꯒꯠꯂꯛꯏ꯫ ꯇꯝꯐꯥ ꯈꯨꯗꯣꯞ ꯌꯥꯏꯑꯣꯏꯕꯗꯣ ꯄꯥꯏꯗꯨꯅ ꯑꯊꯦꯡꯕꯗ ꯃꯥꯅ ꯍꯥꯏꯔꯛꯏ, "ꯌꯨꯝꯖꯥꯎ ꯀꯥ ꯃꯔꯤ, ꯃꯃꯥꯡ ꯁꯪꯒꯣꯏ ꯀꯥ ꯑꯍꯨꯝ, ꯑꯋꯥꯡ ꯁꯪꯒꯣꯏ ꯀꯥ ꯑꯍꯨꯝ, ꯃꯈꯥ ꯁꯪꯒꯣꯏ ꯀꯥ ꯑꯍꯨꯝ, ꯑꯁꯤꯗ ꯊꯣꯛꯄꯤꯌꯨ, ꯇꯝꯐꯥ ꯈꯨꯗꯣꯞ ꯌꯥꯏꯑꯣꯏꯕ꯫" ꯇꯝꯐꯥ ꯈꯨꯗꯣꯞꯀꯤ ꯁꯛꯇꯤꯅ ꯍꯥꯏꯔꯤꯕꯗꯣ ꯂꯣꯏꯅ ꯊꯣꯛꯈ꯭ꯔꯦ꯫ ꯅꯣꯡꯉꯥꯜꯂꯦ꯫ ꯇꯧꯔꯝꯂꯤꯕꯗꯣ ꯎꯕꯗ ꯃꯃꯥꯗꯨ ꯉꯛꯂꯦ, ꯌꯥꯝꯅꯁꯨ ꯍꯔꯥꯎꯔꯦ꯫ ꯃꯇꯝ ꯈꯔ ꯂꯩꯔꯛꯂꯒ ꯅꯣꯡꯃ ꯇꯜꯂꯕꯥꯕꯨꯅ ꯃꯃꯥꯗ ꯍꯥꯏ, "ꯏꯃꯥ, ꯅꯤꯡꯊꯧꯒꯤ ꯃꯆꯥꯅꯨꯄꯤꯗꯣ ꯍꯥꯏꯕꯤꯔꯨꯆꯣ꯫" ꯃꯃꯥꯅ ꯆꯠꯈ꯭ꯔꯒ ꯅꯤꯡꯊꯧꯗ ꯍꯪꯒꯠꯂꯨꯏ꯫ ꯃꯆꯥꯅꯨꯄꯤ ꯑꯗꯣ ꯃꯍꯥꯛꯀꯤ ꯃꯆꯥꯅꯨꯄꯥ ꯇꯂꯕꯥꯕꯨꯒꯤ ꯅꯨꯄꯤ ꯑꯣꯏꯅ ꯄꯤꯕꯤꯌꯨ ꯍꯥꯏꯅ꯫ ꯅꯤꯡꯊꯧꯅ ꯈꯜꯂꯤ, ꯇꯂꯕꯥꯕꯨꯒꯤ ꯃꯃꯥꯅ ꯍꯥꯏꯔꯤꯕꯁꯦ ꯃꯇꯤꯛ ꯆꯥꯏ꯫ ꯅꯤꯡꯊꯧ ꯑꯩꯒꯤ ꯏꯆꯥꯕꯨ ꯃꯆꯥꯗ ꯄꯤꯌꯨ ꯍꯥꯏꯔꯝꯃꯤꯕꯁꯦ ꯐꯔꯦ, ꯃꯥꯒꯤ ꯃꯇꯤꯛ ꯃꯒꯨꯟ ꯌꯦꯡꯒꯦ꯫ ꯑꯗꯨꯗꯒꯤ ꯍꯥꯏꯔꯛꯏ, "ꯏꯕꯦꯝꯃ, ꯅꯤꯡꯊꯧ ꯑꯩꯒꯤ ꯏꯆꯥꯕꯨ ꯅꯪꯅ ꯍꯥꯏꯔꯕꯅꯤꯅ ꯐꯩ꯫ ꯑꯩꯒꯤ ꯏꯔꯥꯏꯕꯛꯅ ꯇꯝꯈꯤꯕꯅꯤ, ꯏꯆꯥꯅꯨꯄꯤꯁꯦ ꯅꯃꯧ ꯑꯣꯏꯅꯕ ꯑꯩ ꯄꯤꯒꯦꯀꯣ꯫ ꯍꯌꯦꯡ ꯅꯣꯡꯉꯥꯟꯕꯗꯒꯤꯅ ꯅꯨꯃꯤꯠ ꯊꯣꯔꯛꯄ ꯐꯥꯎꯕꯗ ꯅꯤꯡꯊꯧ ꯑꯩꯒꯤ ꯀꯣꯅꯨꯡꯒꯤ ꯃꯃꯥꯡꯗ ꯄꯨꯈ꯭ꯔꯤ ꯃꯔꯤ ꯊꯔꯣ ꯊꯝꯕꯥꯜ ꯁꯥꯠꯄ, ꯅꯤꯡꯊꯧ ꯑꯩꯒꯤ ꯁꯅꯥꯊꯣꯡꯗꯒꯤꯅ ꯅꯪꯒꯤ ꯁꯅꯥꯊꯣꯡ ꯐꯥꯎꯕ ꯂꯝꯕꯤ ꯆꯥꯎꯅ ꯊꯣꯟꯕ, ꯁꯣꯔꯣꯛꯀꯤ ꯅꯥꯛ ꯌꯦꯠꯇ ꯍꯩ ꯂꯩ ꯌꯥꯝꯅ ꯍꯧꯕ, ꯅꯪꯒꯤ ꯌꯨꯝꯒꯤ ꯃꯃꯥꯡꯗ ꯄꯨꯈ꯭ꯔꯤ ꯃꯔꯤ ꯑꯁꯦ ꯃꯇꯝ ꯄꯨꯝꯅꯃꯛꯇ ꯁꯦꯝꯗꯨꯅ ꯑꯃꯠꯇ ꯆꯤꯊꯗꯅ ꯊꯝꯕ ꯉꯝꯂꯕꯗꯤ ꯐꯩ꯫ ꯉꯝꯗꯕ ꯊꯣꯛꯂꯕꯗꯤ ꯂꯥꯏꯒꯤ ꯆꯩꯔꯥꯛ ꯈꯔ ꯐꯪꯕ ꯇꯥꯔꯦ꯫" ꯂꯨꯈ꯭ꯔꯥꯕꯤ ꯃꯈꯨꯠ ꯂꯣꯟꯅꯔꯒ ꯁꯅꯥ ꯌꯥꯊꯪ ꯀ꯭ꯔꯤꯄꯥꯅꯤ ꯍꯥꯏꯔꯝꯃꯒ ꯆꯠꯈ꯭ꯔꯦ꯫ ꯅꯤꯡꯊꯧꯅ ꯍꯥꯏꯔꯤꯕ ꯋꯥꯔꯝ ꯄꯨꯝꯅꯃꯛꯇꯣ ꯃꯆꯥꯗ ꯂꯣꯏꯅ ꯇꯝꯈ꯭ꯔꯦ꯫ "ꯏꯃꯥ, ꯋꯥꯕꯤꯔꯨꯅꯨ," ꯑꯁꯤꯇꯃꯛ ꯍꯥꯏꯈꯤ ꯇꯂꯕꯥꯕꯨꯅ꯫ ꯊꯦꯡꯂꯕ ꯑꯍꯤꯡꯒꯤ ꯃꯇꯝꯗ ꯅꯤꯡꯊꯧꯒꯤ ꯁꯅꯥꯊꯣꯡꯗꯒꯤ ꯃꯥꯒꯤ ꯁꯅꯥꯊꯣꯡ ꯐꯥꯎꯕ ꯁꯣꯔꯣꯛ ꯊꯣꯟꯈ꯭ꯔꯦ꯫ ꯄꯨꯈ꯭ꯔꯤ ꯃꯔꯤ ꯃꯔꯤ, ꯄꯨꯈ꯭ꯔꯤ ꯅꯤꯄꯥꯜ ꯇꯧꯗꯨꯅ ꯃꯐꯝ ꯆꯥꯅ ꯊꯝꯈ꯭ꯔꯦ꯫ ꯍꯩ ꯂꯩ ꯂꯣꯏꯅ ꯁꯨꯅ ꯍꯧꯈ꯭ꯔꯦ꯫ ꯅꯣꯡꯉꯥꯜꯂꯛꯄꯗ ꯅꯤꯡꯊꯧꯅ ꯄꯨꯝꯅꯃꯛ ꯑꯁꯦ ꯎꯕꯗ ꯉꯛꯏ꯫ ꯉꯝꯂꯣꯏꯗꯕꯗꯧꯅ ꯈꯟꯗꯨꯅ ꯍꯥꯏꯈꯤꯕꯅꯤ, ꯑꯗꯨꯕꯨ ꯄꯨꯝꯅꯃꯛ ꯄꯥꯡꯊꯣꯛꯂꯝꯂꯦ꯫ ꯏꯁꯣꯔꯒꯤ ꯅꯣꯡꯗꯝꯅ ꯑꯃꯗꯤ ꯙꯔꯃ ꯅꯤꯇꯤ ꯀꯥꯏꯗꯕ ꯅꯤꯡꯊꯧꯅ ꯃꯆꯥꯅꯨꯄꯤꯕꯨ ꯇꯣꯂꯕꯥꯕꯨꯗ ꯗꯥꯟ ꯇꯧꯈꯤ꯫ ꯑꯁꯨꯝꯅ ꯃꯁꯥꯒꯤ ꯋꯥꯁꯛ ꯉꯥꯛꯇꯨꯅ ꯑꯎꯟꯄꯣꯠꯀ ꯂꯣꯏꯅꯅ ꯃꯇꯤꯛ ꯆꯥꯕ ꯕꯣꯔꯅꯤ ꯍꯥꯏꯅ ꯃꯆꯥꯅꯨꯄꯤꯕꯨ ꯗꯥꯟ ꯇꯧꯈ꯭ꯔꯦ꯫ ꯃꯇꯝ ꯑꯁꯨꯝ ꯇꯧꯅ ꯅꯤꯡꯊꯧꯒꯤ ꯃꯆꯥꯅꯨꯄꯤꯗꯣ ꯇꯂꯕꯥꯕꯨꯒꯤ ꯅꯨꯄꯤ ꯑꯣꯏꯗꯨꯅ ꯃꯇꯝ ꯈꯔ ꯂꯩꯔꯛꯂꯦ꯫ ꯅꯤꯡꯊꯧꯒꯤ ꯃꯆꯥꯅꯨꯄꯤꯗꯨꯒ ꯃꯟꯇ꯭ꯔꯤꯒꯤ ꯃꯆꯥꯅꯤꯄꯥꯒ ꯍꯥꯟꯅꯅ ꯃꯈꯣꯏ ꯑꯅꯤ ꯑꯁꯤ ꯌꯥꯝꯅ ꯅꯨꯡꯁꯤꯅꯈꯤ꯫ ꯃꯟꯇ꯭ꯔꯤꯒꯤ ꯃꯆꯥꯁꯤꯅ ꯅꯣꯡꯃꯗꯤ ꯇꯟꯖꯥ ꯆꯥꯕ ꯑꯃꯗ ꯍꯪꯈꯤ, "ꯏꯕꯦꯝꯃ, ꯇꯂꯕꯥꯕꯨꯒꯤ ꯇꯧꯕ ꯉꯝꯕ ꯁꯛꯇꯤꯁꯦ ꯀꯔꯤ ꯂꯩ?" ꯇꯝꯐꯥ ꯈꯨꯗꯣꯞ ꯌꯥꯏꯑꯣꯏꯕꯒꯤ ꯋꯥꯗꯣ ꯇꯥꯛꯂꯦ꯫ ꯃꯗꯣ ꯇꯨꯃꯤꯟꯅ ꯄꯨꯊꯣꯔꯛꯅꯅꯕ ꯃꯟꯇ꯭ꯔꯤ ꯃꯆꯥꯅ ꯍꯥꯏꯔꯦ꯫ ꯃꯟꯇ꯭ꯔꯤꯒꯤ ꯃꯆꯥꯅ ꯍꯥꯏꯕꯗꯣ ꯅꯤꯡꯊꯧꯒꯤ ꯃꯆꯥꯅꯨꯄꯤꯗꯨꯅ ꯌꯥꯈ꯭ꯔꯦ꯫ ꯑꯍꯤꯡ ꯊꯦꯡꯂꯕ ꯀꯥꯟꯗ ꯇꯂꯕꯥꯕꯨꯒꯤ ꯃꯈꯨꯠꯇꯒꯤ ꯇꯝꯐꯥ ꯈꯨꯗꯣꯞꯇꯣ ꯂꯧꯊꯣꯛꯂꯒ ꯃꯍꯥꯛ ꯌꯨꯝꯗꯒꯤ ꯃꯄꯥꯟꯗ ꯊꯣꯛꯂꯛꯏ꯫ ꯃꯄꯥꯟꯗ ꯃꯟꯇ꯭ꯔꯤꯒꯤ ꯃꯆꯥ ꯉꯥꯏꯗꯨꯅ ꯂꯩꯔꯝꯃꯤ꯫ ꯑꯅꯤꯗꯣ ꯄꯨꯟꯅ ꯆꯠꯈ꯭ꯔꯦ꯫ ꯅꯣꯡ ꯉꯥꯜꯂꯛꯂꯦ꯫ ꯇꯂꯕꯥꯕꯨꯅ ꯃꯥꯒꯤ ꯅꯨꯄꯤ ꯅꯤꯡꯊꯧꯒꯤ ꯃꯆꯥ ꯏꯕꯦꯝꯃꯗꯣ ꯂꯩꯔꯝꯗ꯭ꯔꯕꯗ ꯀꯣꯅꯨꯡ ꯌꯧꯈ꯭ꯔꯦ꯫ ꯑꯍꯤꯡꯗ ꯅꯆꯥ ꯏꯕꯦꯝꯃ ꯂꯩꯔꯝꯗ꯭ꯔꯦ ꯍꯥꯏꯅ ꯅꯤꯡꯊꯧꯗ ꯍꯪꯒꯠꯂꯨꯔꯦ꯫ ꯅꯤꯡꯊꯧꯅ ꯋꯥ ꯍꯥꯏꯔꯛꯏ, "ꯏꯕꯨꯡꯉꯣ, ꯑꯩꯒꯤ ꯏꯆꯥꯅꯤ ꯍꯥꯏꯔꯕꯁꯨ ꯑꯩꯒꯤꯗꯤ ꯗꯥꯟ ꯇꯧꯈ꯭ꯔꯦ꯫ ꯅꯪꯒꯤ ꯑꯣꯏꯈ꯭ꯔꯕꯅꯤ, ꯅꯪꯅ ꯊꯣꯛꯄ ꯊꯤꯔꯣ꯫ ꯃꯥꯒꯤ ꯃꯔꯥꯜꯒꯤ ꯃꯇꯨꯡ ꯏꯟꯅ ꯊꯤꯕ ꯐꯪꯂꯒ ꯃꯥꯕꯨ ꯕꯤꯆꯥꯔ ꯇꯧꯁꯤ꯫" ꯑꯁꯨꯝꯅ ꯉꯥꯡꯅꯔꯒ ꯇꯂꯕꯥꯕꯨ ꯃꯌꯨꯝꯗ ꯍꯜꯂꯛꯂꯦ꯫ ꯃꯥꯅ ꯑꯁꯨꯝ ꯂꯥꯛꯄꯗ ꯃꯃꯥꯡꯉꯩꯒꯤ ꯊꯣꯛꯈꯤꯕ ꯊꯧꯗꯣꯛꯁꯤꯡꯗꯣ ꯅꯤꯡꯁꯤꯡꯂꯛꯏ꯫ ꯅꯤꯡꯁꯤꯡꯂꯨꯕꯗꯒꯤ ꯃꯥꯅ ꯍꯥꯏꯔꯛꯏ, "ꯏꯇꯥꯎ ꯎꯆꯤ, ꯊꯣꯛꯄꯤꯔꯛꯑꯣ꯫" ꯎꯆꯤ ꯂꯥꯛꯏ꯫ ꯁꯅꯝꯕ ꯀꯧꯏ, ꯁꯅꯝꯕ ꯂꯥꯛꯏ꯫ ꯂꯥꯏꯔꯦꯟ ꯀꯧꯏ, ꯂꯥꯏꯔꯦꯟ ꯂꯥꯛꯏ꯫ ꯃꯥꯒꯤ ꯃꯔꯨꯞ ꯃꯇꯝ ꯑꯃꯗ ꯃꯍꯥꯛꯅ ꯀꯟꯕꯤꯈꯤꯕ ꯃꯈꯣꯏ ꯑꯍꯨꯝꯁꯦ ꯄꯨꯜꯂꯛꯂꯕꯗ ꯃꯥꯒꯤ ꯅꯨꯄꯤ ꯑꯣꯏꯔꯕ ꯅꯤꯡꯊꯧꯒꯤ ꯃꯆꯥꯅꯨꯄꯤ ꯑꯗꯣ ꯃꯥꯡꯈ꯭ꯔꯦ꯫ ꯃꯈꯣꯏ ꯑꯍꯨꯝꯅ ꯈꯔ ꯊꯤꯕꯤꯌꯨ ꯍꯥꯏꯔꯦ꯫ ꯇꯂꯕꯥꯕꯨꯒꯤ ꯋꯥꯁꯦ ꯇꯥꯕꯗ ꯑꯍꯨꯝ ꯑꯁꯤꯅ ꯅꯤꯡꯊꯧꯒꯤ ꯃꯆꯥꯅꯨꯄꯤꯕꯨ ꯊꯤꯕ ꯍꯧꯔꯛꯏ꯫ ꯎꯆꯤꯅ ꯆꯪꯗꯨꯅ ꯊꯤꯕ ꯌꯥꯕ ꯃꯈꯩ ꯊꯤꯔꯛꯂꯦ꯫ ꯃꯈꯣꯏ ꯑꯍꯨꯝꯅ ꯍꯥꯏꯔꯛꯏ, "ꯏꯇꯥꯎ, ꯑꯩꯈꯣꯏꯅ ꯊꯤꯕ ꯌꯥꯕ ꯃꯈꯩ ꯊꯤꯔꯦ, ꯐꯪꯗ꯭ꯔꯦ꯫ ꯃꯃꯥꯡꯒꯤ ꯁꯔꯕꯣꯔ ꯄꯨꯈ꯭ꯔꯤ ꯃꯅꯨꯡ ꯑꯁꯤꯃꯇꯪꯗꯤ ꯊꯤꯗ꯭ꯔꯤ꯫" ꯃꯁꯦ ꯍꯥꯏꯗꯨꯅ ꯁꯅꯝꯕꯗꯣ ꯄꯨꯈ꯭ꯔꯤ ꯃꯅꯨꯡꯗ ꯆꯣꯡꯊꯈ꯭ꯔꯦ꯫ ꯃꯇꯝ ꯑꯗꯨꯗ ꯄꯨꯈ꯭ꯔꯤ ꯃꯅꯨꯡꯗ ꯌꯨꯝ ꯑꯃ ꯁꯥꯔꯗꯨꯅ ꯅꯤꯡꯊꯧꯒꯤ ꯃꯆꯥꯅꯨꯄꯤꯁꯤꯒ ꯃꯟꯇ꯭ꯔꯤꯒꯤ ꯃꯆꯥꯅꯨꯄꯥꯁꯤꯒ ꯂꯩꯔꯝꯂꯦ꯫ ꯁꯅꯝꯕ ꯏꯁꯤꯡꯗꯒꯤ ꯐꯥꯎꯒꯠꯂꯛꯂꯦ, ꯑꯗꯨꯒ ꯄꯨꯈ꯭ꯔꯤꯗꯨꯒꯤ ꯃꯅꯨꯡꯗ ꯂꯩꯍꯧꯔꯦ ꯍꯥꯏꯅ ꯇꯝꯂꯔꯦ꯫ ꯋꯥꯗꯣ ꯇꯥꯔꯕꯗ ꯎꯆꯤꯗꯣ ꯑꯃꯨꯛ ꯏꯁꯤꯡ ꯃꯅꯨꯡꯗ ꯆꯣꯡꯊꯈ꯭ꯔꯦ꯫ ꯎꯆꯤ ꯑꯗꯨꯅ ꯏꯁꯤꯡ ꯃꯅꯨꯡ ꯌꯧꯔꯒ ꯌꯨꯝꯌꯥꯏꯗ ꯀꯥꯇꯨ ꯀꯥꯔꯟ ꯍꯦꯛ ꯆꯦꯜꯂꯨꯏ꯫ "ꯌꯨꯝ ꯑꯃ ꯂꯩꯔꯕ ꯀꯧꯕꯅꯤꯅ ꯎꯆꯤꯒꯥꯁꯨ ꯆꯪꯂꯛꯂꯦꯍꯦ꯫" ꯑꯁꯤ ꯍꯥꯏꯗꯅ ꯃꯟꯇ꯭ꯔꯤ ꯃꯆꯥ ꯑꯃꯁꯨꯡ ꯅꯤꯡꯊꯧꯒꯤ ꯃꯆꯥꯅꯨꯄꯤ ꯑꯅꯤꯗꯣ ꯅꯣꯛꯏ꯫ ꯈꯪꯍꯧꯗꯅ ꯃꯔꯥꯜꯒꯤ ꯃꯄꯣꯠ ꯐꯥꯔꯗꯨꯅ ꯃꯈꯣꯏ ꯑꯅꯤ ꯇꯨꯝꯊꯈ꯭ꯔꯦ꯫ ꯃꯈꯣꯏ ꯑꯅꯤꯅ ꯇꯨꯝꯈ꯭ꯔꯕꯗ ꯎꯆꯤꯅ ꯅꯤꯡꯊꯧꯒꯤ ꯃꯆꯥꯅꯨꯄꯤꯒꯤ ꯃꯈꯨꯠꯇ ꯁꯤꯔꯤꯕ ꯇꯝꯐꯥ ꯈꯨꯗꯣꯞꯇꯣ ꯈꯔ ꯈꯔ ꯆꯤꯛꯇꯨꯅ ꯄꯨꯊꯣꯔꯛꯂꯦ ꯏꯁꯤꯡꯒꯤ ꯃꯄꯥꯟꯂꯣꯝꯗ꯫ ꯃꯃꯩꯗ ꯏꯁꯤꯡ ꯃꯊꯛꯇ ꯈꯨꯗꯣꯞ ꯄꯨꯔꯗꯨꯅ ꯐꯥꯎꯒꯠꯂꯛꯂꯦ꯫ ꯇꯝꯐꯥ ꯈꯨꯗꯣꯞꯇꯣ ꯇꯂꯕꯥꯕꯨꯗ ꯄꯤꯔꯦ ꯎꯆꯤꯅ꯫ ꯏꯁꯤꯡ ꯃꯅꯨꯡꯗ ꯅꯤꯡꯊꯧꯒꯤ ꯃꯆꯥꯅꯨꯄꯤꯒ ꯃꯟꯇ꯭ꯔꯤꯒꯤ ꯃꯆꯥꯒ ꯑꯅꯤꯅ ꯃꯤꯀꯞ ꯊꯣꯔꯛꯄꯗ ꯄꯨꯡꯃꯝ ꯃꯝꯗꯨꯅ ꯂꯩꯔꯝꯃꯤ꯫ ꯅꯤꯡꯊꯧꯒꯤ ꯃꯆꯥꯅꯨꯄꯤꯅ, "ꯑꯩꯅ ꯇꯧꯖꯕ ꯀꯔꯃꯅ ꯑꯩꯅ ꯐꯪꯖꯕꯅꯤꯗꯣ꯫ ꯈꯨꯗꯣꯞꯀꯤ ꯃꯉꯥꯜꯅ ꯉꯥꯟꯕꯅꯤ꯫ ꯍꯧꯖꯤꯛꯇꯤ ꯑꯩꯅ ꯇꯧꯒꯗꯕꯁꯦ ꯀꯔꯤꯅꯣ?" ꯍꯥꯏꯗꯨꯅ ꯑꯋꯥꯕ ꯑꯣꯏꯈ꯭ꯔꯦ꯫ ꯃꯈꯣꯏ ꯑꯅꯤꯒꯤ ꯂꯩꯐꯝ ꯈꯪꯂꯕꯗ ꯇꯂꯕꯥꯕꯨꯅ ꯀꯣꯅꯨꯡꯗ ꯆꯠꯇꯨꯅ ꯅꯤꯡꯊꯧꯗ ꯍꯪꯒꯠꯂꯨꯔꯦ꯫ ꯅꯤꯡꯊꯧꯅ ꯃꯈꯣꯏ ꯑꯅꯤꯃꯛꯄꯨ ꯐꯥꯗꯨꯅ ꯄꯨꯔꯛꯎ ꯍꯥꯏꯅ ꯌꯥꯊꯪ ꯄꯤꯈꯤ꯫ ꯇꯂꯕꯥꯕꯨꯅ ꯂꯥꯛꯂꯒ ꯃꯥꯒꯤ ꯃꯔꯨꯞ ꯂꯥꯏꯔꯦꯟꯗ ꯃꯈꯣꯏ ꯑꯅꯤꯕꯨ ꯐꯥꯗꯨꯅ ꯄꯨꯊꯣꯔꯛꯎ ꯍꯥꯏꯈꯤ꯫ ꯂꯥꯏꯔꯦꯟꯅ ꯃꯌꯥꯅ ꯁꯥꯕ ꯌꯨꯝꯗꯣ ꯄꯨꯂꯞ ꯊꯨꯗꯦꯛꯂꯒ ꯅꯨꯄꯤ ꯅꯨꯄꯥ ꯑꯅꯤꯗꯣ ꯄꯨꯈꯠꯂꯛꯂꯒ ꯇꯂꯕꯥꯕꯨꯗ ꯄꯤꯈꯤ꯫ ꯇꯂꯕꯥꯕꯨꯅ ꯃꯈꯣꯏ ꯑꯅꯤꯕꯨ ꯀꯣꯅꯨꯡꯗ ꯄꯨꯈꯠꯈꯤ꯫ ꯃꯈꯣꯏ ꯑꯅꯤꯕꯨ ꯎꯔꯕꯗ ꯅꯤꯡꯊꯧꯅ ꯍꯥꯏꯈꯤ, "ꯏꯕꯨꯡꯉꯣ, ꯃꯁꯦ ꯃꯆꯠ ꯐꯠꯇꯕ ꯅꯨꯄꯤꯅꯤ꯫ ꯅꯪꯒꯤ ꯁꯦꯕꯥ ꯇꯧꯕ ꯃꯇꯤꯛ ꯆꯥꯗꯦ꯫ ꯃꯍꯥꯛꯄꯨ ꯈꯥꯏꯅꯔꯣ, ꯊꯥꯗꯣꯛꯈ꯭ꯔꯣ꯫" ꯑꯁꯤ ꯍꯥꯏꯗꯨꯅ ꯃꯟꯇ꯭ꯔꯤꯒꯤ ꯃꯆꯥꯗ ꯃꯆꯥꯅꯨꯄꯤ ꯇꯂꯕꯥꯕꯨꯒꯤ ꯑꯣꯏꯔꯨꯔꯕꯤꯗꯣ ꯄꯤꯊꯣꯛꯈ꯭ꯔꯦ꯫ ꯃꯔꯥꯜ ꯂꯩꯇꯕ ꯇꯂꯕꯥꯕꯨꯗꯅ ꯙꯔꯃ ꯂꯩꯕ ꯑꯆꯨꯝꯕ ꯇꯧꯕ ꯅꯤꯡꯊꯧꯅ ꯃꯍꯥꯛꯀꯤ ꯏꯇꯣꯟ ꯇꯣꯟꯕꯤ ꯃꯆꯥꯅꯨꯄꯤꯕꯨ ꯃꯇꯤꯛ ꯆꯥꯕ ꯑꯋꯣꯡ ꯑꯋꯨꯟ ꯆꯥꯝꯃ ꯆꯥꯝꯃꯅ ꯈꯨꯖꯤꯡ ꯑꯣꯏꯅ ꯇꯝꯂꯗꯨꯅ ꯂꯨꯍꯣꯡꯗꯨꯅ ꯗꯥꯟ ꯇꯧꯈ꯭ꯔꯦ꯫ ꯙꯔꯃ ꯅꯤꯇꯤ ꯑꯃꯁꯨꯡ ꯔꯥꯖꯅꯤꯇꯤ ꯑꯅꯤꯃꯛꯄꯨ ꯀꯥꯏꯗꯅ ꯉꯥꯛꯇꯨꯅ ꯄꯨꯟꯅ ꯆꯠꯄ ꯉꯝꯕ ꯅꯤꯡꯊꯧꯕꯨ ꯂꯩꯕꯥꯛ ꯃꯤꯌꯥꯝꯅ ꯊꯥꯒꯠꯅꯈꯤ꯫ ꯅꯤꯡꯊꯧꯒꯤ ꯃꯆꯥꯅꯨꯄꯤ ꯑꯇꯣꯟꯕꯤ ꯑꯗꯨꯒ ꯄꯥꯟꯃꯤꯟꯅꯗꯨꯅ ꯇꯂꯕꯥꯕꯨꯅ ꯃꯆꯥꯅꯤꯄꯥ ꯅꯤꯄꯤ 10 ꯄꯥꯟꯗꯨꯅ ꯂꯩꯕꯥꯛ ꯑꯗꯨꯒꯤ ꯑꯅꯤꯁꯨꯕ ꯅꯤꯡꯊꯧꯒꯨꯝꯅ ꯃꯇꯨꯡ ꯑꯗꯨꯗ ꯅꯨꯡꯉꯥꯏꯅ ꯄꯥꯟꯈꯤ꯫